ꯊꯥꯏꯅ ꯃꯃꯥꯡꯉꯩꯗꯅꯦ ꯊꯣꯏꯕꯤ, ꯑꯩꯈꯣꯏꯒꯤ ꯍꯅꯨꯕꯤ ꯑꯃ, ꯃꯥꯒꯤꯅꯦ ꯀꯅꯥꯝꯇ ꯂꯩꯖꯗꯕꯤ ꯑꯃ ꯂꯩꯔꯝꯕ ꯑꯣꯏꯔꯦ꯫ ꯍꯅꯨꯕꯤꯁꯦ ꯀꯃꯥꯏꯅ ꯇꯧꯒꯦꯗꯅꯦ, ꯃꯥꯒ ꯍꯦꯛ ꯌꯨꯝ ꯊꯪꯅꯅ ꯂꯩꯕ ꯏꯃꯨꯡꯁꯤꯒꯤ ꯃꯇꯩ ꯃꯅꯥꯎꯁꯤꯒꯤꯅꯦ ꯃꯥꯅ ꯊꯕꯛ ꯏꯪꯈꯥꯡ ꯃꯇꯦꯡ ꯄꯥꯡꯕ ꯈꯣꯠꯄ ꯇꯧꯔꯒ ꯃꯥꯒꯤ ꯆꯥꯅ ꯊꯛꯅꯕ ꯃꯣꯏꯅ ꯈꯔ ꯈꯔ ꯄꯤꯔꯛꯄꯗꯨꯅ ꯑꯗꯨꯝ ꯆꯥꯕ ꯃꯥꯁꯦ꯫ ꯑꯗꯩꯗ ꯀꯃꯥꯏꯅ ꯇꯧꯒꯦꯗ, ꯉꯁꯥꯏꯒꯤ ꯃꯇꯩ ꯃꯅꯥꯎꯒꯤ ꯅꯨꯄꯥꯁꯦ ꯁꯤꯗꯤ ꯃꯥꯏꯕ ꯑꯣꯏꯕꯖꯥꯠꯅꯦ꯫ ꯍꯤꯗꯥꯛ ꯂꯥꯡꯊꯛ ꯁꯦꯝꯕ, ꯑꯅꯥꯕ ꯂꯥꯏꯌꯦꯡꯕ ꯈꯣꯠꯄꯁꯦ ꯃꯥ ꯇꯧꯕꯖꯥꯠꯅꯦꯕ꯫ ꯑꯗꯒꯤꯗꯤ ꯀꯃꯥꯏꯅ ꯇꯧꯒꯦꯗ, ꯅꯣꯡꯃ ꯑꯃꯗꯤ ꯃꯥꯏꯕꯁꯤꯒꯤ ꯅꯨꯄꯤꯁꯦ ꯅꯥꯔꯕ ꯑꯣꯏꯔꯦ꯫ ꯅꯥꯕꯁꯤꯗ ꯉꯁꯥꯏꯒꯤ ꯍꯅꯨꯕꯤꯁꯤꯗ ꯉꯁꯥꯏꯒꯤ ꯃꯥꯏꯕꯁꯤꯅꯅꯦ, "ꯏꯕꯦꯟ, ꯏꯕꯦꯟ, ꯁꯥꯝꯕ ꯍꯥꯏꯕ ꯄꯥꯝꯕꯤꯗꯣ ꯏꯕꯦꯟ ꯃꯁꯛ ꯈꯪꯕ꯭ꯔꯥꯅ?" ꯍꯥꯏ꯫ ꯑꯗ, "ꯈꯪꯉꯤꯅꯦ ꯏꯕꯨꯡꯉꯣ, ꯀꯩꯗꯧꯔꯒꯦꯅꯦ?"ꯅ ꯍꯅꯨꯕꯤꯁꯤꯅ ꯍꯥꯏ꯫ "ꯅꯁꯨ ꯅꯨꯄꯤꯁꯦ ꯅꯥꯔꯦ ꯌꯥꯝ ꯀꯟꯅ, ꯑꯗꯨꯅ ꯁꯥꯝꯕ ꯃꯅꯥꯗꯣ ꯏꯕꯦꯟꯅ ꯁꯥꯝꯕ ꯄꯥꯝꯕꯤꯗꯣ ꯃꯁꯛ ꯈꯪꯉꯦ ꯍꯥꯏꯕꯅꯤꯅ ꯁ꯭ꯋꯥꯏꯗꯗꯤ ꯍꯧꯗꯦ꯫ ꯑꯗꯨꯅ ꯑꯩꯁꯨ ꯅꯁꯨ ꯅꯨꯄꯤꯁꯦ ꯊꯥꯗꯣꯛꯑꯒ ꯆꯠꯄꯁꯨ ꯉꯝꯗ꯭ꯔꯦ꯫ ꯑꯗꯨꯅ ꯏꯕꯦꯟꯅ ꯑꯃꯨꯛꯇ, ꯏꯕꯦꯟꯅ ꯃꯁꯛ ꯈꯪꯉꯦ ꯍꯥꯏꯔꯕꯅꯤꯅ ꯏꯕꯦꯟꯅ ꯑꯃꯨꯛꯇ ꯊꯤꯕꯤꯔꯨꯒꯦꯔꯥ?" ꯉꯁꯥꯏ ꯃꯥꯏꯕꯁꯤꯅ ꯍꯥꯏꯔꯦꯅꯦ ꯍꯅꯨꯕꯤꯁꯤꯗ꯫ "ꯍꯣꯏ, ꯍꯣꯏ ꯏꯕꯨꯡꯉꯣ, ꯑꯩ ꯊꯤꯔꯨꯔꯒꯦꯅ" ꯍꯥꯏꯔꯒ, ꯍꯥꯏꯕꯗꯤ ꯃꯥꯗꯤ ꯃꯣꯏꯗ ꯁꯨꯝ ꯊꯕꯛ ꯏꯪꯈꯥꯡ ꯇꯧꯔꯒ, ꯃꯣꯏꯅ ꯄꯤꯖ ꯄꯤꯊꯛ ꯇꯧꯔꯒ ꯆꯥꯕꯅꯤꯅꯅꯦ, ꯍꯅꯨꯕꯤꯁꯦ ꯂꯥꯛꯑꯦ ꯊꯤꯕ, ꯁꯥꯝꯕ ꯄꯥꯝꯕꯤꯁꯦ ꯊꯤꯕ ꯂꯥꯛꯑꯦ꯫ ꯑꯗꯒꯤ ꯃꯥꯅ ꯁꯨꯝ ꯊꯤꯕ ꯂꯥꯛꯄꯁꯤꯗ ꯉꯁꯥꯏꯒꯤ ꯌꯨꯝꯂꯛꯇ, ꯈꯨꯜꯂꯛꯇ ꯀꯩꯗꯗꯤ ꯍꯧꯗꯕꯅꯤꯅ ꯃꯥꯁꯦ ꯎꯃꯪ ꯋꯥꯃꯪꯁꯤꯗ ꯃꯥꯁꯦ ꯂꯥꯛꯑꯦꯕ, ꯊꯤꯕ ꯁꯨꯝ ꯂꯥꯛꯑꯦ꯫ ꯌꯦꯡ ꯌꯦꯡꯗꯅ, ꯊꯤ ꯊꯤꯗꯅ, ꯅꯥꯔꯛ ꯃꯣꯡꯁꯣꯡꯒꯁꯦ ꯆꯪ ꯆꯪꯗꯅ ꯌꯦꯡꯕꯁꯤꯗ ꯉꯁꯥꯏꯒꯤ ꯄꯥꯝꯕꯤꯁꯦ ꯁꯨꯛꯐꯪ ꯐꯪꯗ꯭ꯔꯦꯅꯦ꯫ ꯑꯗꯒꯤꯗꯤ ꯃꯥꯅ ꯁꯨꯝ ꯂꯥꯛ, ꯁꯨꯝ ꯂꯥꯛ, ꯎꯃꯪ ꯑꯝꯗ ꯁꯨꯝ ꯆꯪꯁꯤꯜꯂꯛꯄꯁꯤꯗꯅꯦ, ꯎꯆꯤꯟ ꯅꯥꯆꯤꯟꯅꯦ ꯉꯁꯥꯏꯒꯤ ꯄꯥꯝꯕꯤꯁꯦ ꯐꯖꯅ ꯍꯧ ꯂꯩꯔꯝꯃꯦ꯫ ꯑꯗꯒꯤꯗꯤ ꯌꯨꯝ ꯑꯃꯒꯤ ꯂꯩꯀꯣꯟ ꯑꯣꯏ ꯀꯔꯤ ꯑꯣꯏ ꯇꯧꯗꯅ ꯉꯁꯥꯏꯒꯤ ꯄꯥꯝꯕꯤꯁꯦ ꯐꯖꯅ ꯍꯧ ꯂꯩꯔꯝꯃꯦ꯫ ꯀꯩꯅꯣꯅꯦ, ꯎꯃꯪ ꯃꯌꯥꯏꯁꯤꯗ ꯌꯨꯝꯒ ꯐꯖꯕ ꯑꯃꯒ ꯂꯩꯔꯝꯃꯗꯅ ꯏꯟꯊꯣꯛ ꯐꯖꯅ ꯅꯥꯟꯅ ꯂꯩꯈ꯭ꯔꯦꯗꯅ ꯃꯥꯁꯦ ꯈꯜꯂꯒ, ꯌꯨꯝ ꯑꯃ ꯂꯩꯔꯕꯅꯤꯅꯅꯦ, ꯃꯤꯉꯣꯟꯗ ꯍꯥꯏꯔꯒ ꯍꯪꯉꯒ ꯍꯦꯛꯇ꯭ꯔꯗꯤ ꯅꯨꯡꯉꯥꯏꯇꯦꯅ ꯃꯥꯅ "ꯀꯅꯥ ꯀꯅꯥ ꯂꯩꯒꯦ ꯌꯨꯝꯁꯤꯕꯣꯅ?" ꯍꯪꯕꯁꯤꯗ, ꯀꯧꯕꯁꯤꯗ ꯀꯅꯥꯝꯇ ꯇꯥꯗ꯭ꯔꯦꯕ, ꯀꯅꯥꯝꯇ ꯈꯨꯝꯃꯛꯇ꯭ꯔꯦꯕ꯫ ꯑꯗꯩ ꯀꯅꯥꯝꯇ ꯈꯨꯝꯃꯛꯇꯕꯁꯤꯗ ꯃꯥꯁꯦ ꯉꯁꯥꯏ ꯍꯤꯗꯥꯛꯁꯦ ꯍꯦꯛꯇꯕꯗꯤ ꯌꯥꯗꯕꯅꯤꯅ ꯃꯥꯅ ꯍꯦꯛꯎꯔꯦ꯫ ꯃꯥꯅ ꯍꯦꯛ ꯍꯦꯛꯄꯒ ꯑꯍꯟ ꯅꯨꯄꯥ ꯑꯃ ꯊꯣꯛꯂꯛꯑꯦ꯫ ꯑꯗ ꯅꯨꯄꯥꯁꯤꯅ ꯍꯥꯏꯔꯦ, "ꯍꯦ, ꯀꯅꯥꯅꯣ ꯅꯪ? ꯃꯄꯨ ꯇꯥꯛꯇꯅ ꯅꯪꯅ ꯑꯩꯒꯤ ꯂꯩꯀꯣꯜꯗꯩ ꯍꯦꯛꯏꯗꯣ ꯀꯩꯅꯣ?" ꯑꯅ ꯃꯥꯅ ꯍꯥꯏꯔꯦ, ꯉꯁꯥꯏ ꯅꯨꯄꯥ ꯑꯍꯟꯁꯤꯅ꯫ ꯑꯗꯒꯤꯗꯤ ꯍꯅꯨꯕꯤꯁꯤꯅ ꯍꯥꯏꯔꯦ, "ꯅꯅꯥꯏ, ꯑꯩ ꯍꯥꯟꯅꯗꯤ ꯀꯧꯖꯔꯝꯕꯅꯤ, ꯑꯗ ꯀꯅꯥꯝꯇ ꯈꯨꯝꯃꯛꯇꯕꯗꯨꯗ, ꯀꯅꯥꯝꯇ ꯇꯥꯃꯜꯂꯛꯇꯕꯗꯨꯗ ꯑꯩꯅ ꯁꯤꯒꯤ ꯃꯅꯥꯁꯦ ꯍꯦꯛꯆꯕꯅꯤ" ꯑꯅ ꯍꯅꯨꯕꯤꯁꯤꯅ ꯍꯥꯏꯔꯦ꯫ ꯑꯗꯒꯤꯗꯤ ꯍꯅꯨꯕꯁꯤꯅ ꯑꯃꯨꯛ ꯍꯥꯏꯔꯦ, "ꯐꯔꯦ, ꯑꯗꯨꯑꯣꯏꯗꯤ ꯅꯪꯅꯅꯦ ꯑꯩꯒꯤ ꯂꯩꯀꯣꯜꯗꯒꯤ ꯑꯗꯨꯒꯤ ꯍꯤꯗꯥꯛ ꯃꯅꯥꯗꯣ ꯍꯦꯛꯑꯕꯅꯤꯅꯅꯦ, ꯑꯩ ꯅꯪꯉꯣꯟꯗ ꯋꯥꯍꯪ ꯑꯍꯨꯝ ꯍꯪꯒꯦ꯫ ꯋꯥꯍꯪ ꯑꯍꯨꯝ ꯍꯪꯕꯁꯤꯗꯅꯦ, ꯅꯪꯅ ꯆꯨꯝꯅ ꯄꯥꯎꯈꯨꯝ ꯄꯤꯔꯕꯗꯤ ꯅꯪ ꯃꯅꯥꯁꯦ ꯄꯨꯔꯒ ꯆꯠꯆꯈꯣ꯫ ꯀꯔꯤꯒꯨꯝꯕ ꯆꯨꯝꯅ ꯄꯤꯕ ꯉꯝꯗꯕ ꯇꯥꯔꯒꯗꯤꯅꯦ, ꯅꯪ ꯑꯩꯒꯤ ꯃꯤꯅꯥꯏ ꯑꯣꯏꯅ ꯅꯄꯨꯟꯁꯤ ꯆꯨꯞꯄ ꯂꯩꯒꯗꯕꯅꯤ" ꯍꯥꯏꯅ ꯉꯁꯥꯏꯒꯤ ꯅꯨꯄꯥꯁꯤꯅ ꯍꯥꯏꯔꯛꯑꯦꯅꯦ, ꯍꯅꯨꯕꯁꯤꯅ꯫ ꯑꯗꯒꯤꯗꯤ ꯃꯥꯅ, "ꯑꯣ, ꯐꯔꯦ, ꯐꯔꯦ, ꯀꯔꯤ ꯋꯥꯍꯪꯅꯣ ꯍꯪꯕꯤꯔꯣꯅ" ꯍꯅꯨꯕꯤꯁꯤꯅ ꯑꯃꯨꯛ ꯍꯥꯏꯔꯦ꯫ "ꯑꯩꯒꯤ ꯑꯍꯥꯟꯕꯒꯤ ꯋꯥꯍꯪꯁꯦ, ꯃꯤꯑꯣꯏꯕꯒꯤ ꯄꯨꯟꯁꯤꯗꯅꯦ, ꯋꯥꯡꯉ ꯋꯥꯡꯉꯒ ꯁꯨꯛꯍꯟ ꯍꯟꯊꯔꯛꯇꯕꯁꯦ ꯀꯔꯤꯅꯣꯅ" ꯍꯪꯉꯦꯅꯦ ꯉꯁꯥꯏꯒꯤ ꯍꯅꯨꯕ ꯅꯨꯄꯥꯁꯤꯅ ꯍꯅꯨꯕꯤꯁꯤꯗ꯫ ꯑꯗꯒꯤꯗꯤ ꯍꯅꯨꯕꯤꯁꯦ ꯉꯥꯛꯇꯪ ꯈꯜꯂꯦꯕꯀꯣ꯫ ꯈꯜꯂꯒ, "ꯑꯗꯨꯗꯤ ꯏꯕꯨꯡꯉꯣ, ꯃꯤꯑꯣꯏꯕꯒꯤ ꯆꯍꯤꯁꯤꯅꯤꯅ" ꯈꯨꯝꯃꯦꯅꯦ ꯍꯅꯨꯕꯤꯁꯤꯅ꯫ "ꯆꯍꯤꯗꯤ ꯅꯣꯡꯃ ꯅꯣꯡꯃꯒꯤ ꯁꯨꯝ ꯍꯥꯞꯆꯜꯂꯛꯏ, ꯁꯨꯝ ꯋꯥꯡꯈꯠꯂꯒ ꯍꯟꯊꯔꯛꯇꯦ꯫ ꯑꯗꯨꯅ ꯆꯍꯤ ꯌꯥꯝꯃ ꯌꯥꯝꯃꯒ ꯍꯟꯊꯔꯛꯇꯕꯅꯤꯅ ꯃꯤꯑꯣꯏꯕꯒꯤ ꯆꯍꯤꯁꯤꯅꯤ" ꯑꯅ ꯈꯨꯝꯃꯦ꯫ "ꯑꯦ, ꯃꯁꯤꯒꯤ ꯍꯅꯨꯕꯤꯁꯤꯗꯤ ꯂꯧꯁꯤꯡ ꯌꯥꯝ ꯂꯩꯕ, ꯋꯥꯈꯜ ꯌꯥꯝ ꯂꯩꯕ ꯍꯅꯨꯕꯤꯅꯤꯅꯦ" ꯑꯅ, "ꯍꯣ, ꯐꯔꯦ, ꯐꯔꯦ, ꯑꯗꯨ ꯑꯣꯏꯕꯣꯏꯗꯤ ꯑꯩꯒꯤ ꯑꯅꯤꯁꯨꯕ ꯋꯥꯍꯪ ꯑꯃꯨꯛ ꯍꯪꯉꯒꯦꯀꯣ" ꯑꯅ ꯍꯥꯏꯔꯦ ꯉꯁꯥꯏꯒꯤ ꯅꯨꯄꯥꯁꯤꯅ꯫ "ꯍꯪꯕꯤꯔꯣ ꯏꯕꯨꯡꯉꯣ" ꯑꯅ ꯍꯅꯨꯕꯤꯁꯤꯅ ꯍꯥꯏꯔꯦ꯫ "ꯃꯤꯑꯣꯏꯕꯒꯤ ꯄꯨꯟꯁꯤꯗꯅꯦ, ꯃꯄꯣꯛ ꯅꯨꯃꯤꯠꯁꯦ ꯀꯌꯥꯔꯛ ꯑꯣꯏꯒꯦꯅ" ꯑꯃꯨꯛ ꯍꯪꯉꯦ꯫ ꯑꯗꯒꯤ ꯍꯅꯨꯕꯤꯁꯦ ꯑꯃꯨꯛ ꯉꯥꯏꯍꯥꯛꯇꯪ ꯑꯃꯨꯛ ꯈꯜꯂꯦꯅꯦ꯫ "ꯑꯗꯨꯗꯤ ꯏꯕꯨꯡꯉꯣ, ꯃꯤꯑꯣꯏꯕꯒꯤ ꯃꯄꯣꯛ ꯅꯨꯃꯤꯠꯇꯤ ꯑꯃꯈꯛꯇꯅꯤꯅꯦ" ꯑꯅ ꯑꯃꯨꯛ ꯈꯨꯝꯃꯦꯅꯦ꯫ "ꯄꯣꯛꯏꯕ ꯅꯨꯃꯤꯠꯇꯨ ꯈꯛꯇꯅꯦꯅ" ꯈꯨꯝꯃꯦꯕ꯫ ꯑꯗꯒꯤ ꯑꯍꯟ ꯍꯅꯨꯕꯁꯤꯅ, "ꯑꯣ, ꯆꯨꯝꯃꯦ, ꯆꯨꯝꯃꯦ", ꯉꯁꯥꯏ ꯅꯨꯄꯥꯁꯤꯅ, "ꯆꯨꯝꯃꯦ, ꯆꯨꯝꯃꯦ꯫ ꯑꯗꯨꯗꯤ ꯑꯩꯒꯤ ꯑꯍꯨꯝꯁꯨꯕ ꯋꯥꯍꯪ ꯑꯃꯨꯛ ꯍꯪꯉꯒꯦꯀꯣ" ꯑꯅ ꯍꯥꯏ꯫ "ꯅꯪꯒꯤ ꯄꯨꯟꯁꯤꯗꯅꯦ, ꯅꯪꯒꯤꯗꯤ ꯑꯣꯏꯕ, ꯃꯤꯅꯗꯤ ꯌꯥꯝꯅ ꯁꯤꯖꯤꯟꯅꯕ, ꯑꯗꯨꯒ ꯅꯪꯅꯗꯤ ꯁꯨꯛꯁꯤ ꯁꯤꯖꯤꯟꯅꯗꯕꯁꯤ ꯀꯔꯤꯅꯣꯅ" ꯑꯃꯨꯛ ꯍꯪꯉꯦꯅꯦ꯫ ꯑꯗꯒꯤ ꯍꯅꯨꯕꯤꯁꯦ ꯑꯃꯨꯛ ꯉꯥꯛꯇꯪ ꯑꯃꯨꯛ ꯃꯃꯤꯠ ꯉꯣꯡ ꯉꯣꯡ ꯉꯣꯡꯈꯠꯂꯒ ꯑꯃꯨꯛ ꯉꯥꯛꯇꯪ ꯑꯃꯨꯛ ꯈꯜꯂꯦ, ꯃꯃꯤꯠ ꯎꯏꯁꯟꯗꯅ꯫ ꯑꯗꯨꯒ ꯃꯥꯁꯦ ꯉꯥꯛꯇꯪ ꯑꯃꯨꯛ ꯈꯜꯂꯦ꯫ ꯑꯗꯨꯒꯗꯤ, "ꯏꯕꯨꯡꯉꯣ, ꯑꯩꯒꯤ ꯏꯃꯤꯡꯁꯤꯅꯤ" ꯑꯅ ꯈꯨꯝꯃꯦꯅꯦ꯫ ꯍꯥꯏꯕꯗꯤ ꯃꯥꯏ ꯃꯃꯤꯡꯁꯦ ꯃꯤꯅꯗꯤ ꯇꯣꯝꯕꯤ, ꯇꯣꯝꯕꯤꯅ ꯃꯌꯥꯝꯅꯗꯤ ꯀꯧꯔꯦ, ꯑꯗꯨꯒ ꯑꯩꯅꯗꯤ ꯅꯣꯡꯇ ꯑꯩ ꯏꯃꯤꯡꯁꯦ ꯇꯣꯝꯕꯤꯅ ꯀꯧꯗꯦ, ꯃꯥꯅꯗꯤ ꯁꯤꯖꯤꯟꯅꯖꯗ꯭ꯔꯦꯗꯅ꯫ ꯑꯗꯨꯅ ꯃꯥꯅ "ꯑꯩꯒꯤ ꯏꯃꯤꯡꯁꯤꯅꯦꯅ" ꯈꯨꯝꯃꯦꯕ꯫ "ꯑꯣ, ꯐꯔꯦ, ꯐꯔꯦ, ꯆꯨꯝꯃꯦ, ꯆꯨꯝꯃꯦ, ꯑꯩ ꯅꯪꯒꯤ ꯄꯥꯎꯈꯨꯝꯗ ꯄꯦꯜꯂꯦ꯫ ꯑꯗꯨꯅ ꯅꯪꯒꯤ ꯍꯤꯗꯥꯛ ꯃꯅꯥꯗꯨꯁꯨ ꯄꯨꯖꯈ꯭ꯔꯣ, ꯑꯗꯨꯒ ꯅꯪꯒꯤ ꯃꯅꯥ ꯑꯣꯏꯅꯅꯦ, ꯑꯩꯒꯤ ꯋꯥꯍꯪꯒꯤ ꯄꯥꯎꯈꯨꯝ ꯄꯤꯕꯒꯤ ꯃꯅꯥ ꯑꯣꯏꯅꯅꯦ, ꯆꯐꯨ ꯑꯃꯒ ꯄꯤꯒꯦ꯫ ꯆꯐꯨꯁꯦ ꯑꯆꯝꯕ ꯆꯐꯨꯗꯤ ꯅꯠꯇꯦꯀꯣ, ꯐꯖꯅ ꯆꯦꯛꯁꯤꯟꯅ ꯊꯝꯃꯨ" ꯑꯅ ꯍꯥꯏꯔꯒ ꯆꯐꯨꯁꯤꯒ ꯉꯁꯥꯏꯒꯤ ꯍꯤꯗꯥꯛ ꯃꯅꯥꯁꯤꯒ ꯄꯨꯔꯒ ꯍꯜꯂꯛꯑꯦ꯫ ꯑꯗꯒꯤꯗꯤ ꯑꯍꯟꯁꯤꯅꯕꯨ ꯈꯜꯂꯦꯕ, ꯆꯐꯨꯁꯤꯅꯕꯨ ꯀꯔꯤꯕꯨ ꯇꯧꯔꯒꯕꯅꯣꯅ ꯃꯥꯗꯤ ꯈꯟꯗꯤ ꯈꯜꯂꯒꯅꯦ ꯄꯨꯔꯛꯑꯦ꯫ ꯑꯆꯝꯕ ꯆꯐꯨ ꯅꯠꯇꯦ ꯍꯥꯏꯔꯛꯄꯅꯤꯅ꯫ ꯑꯗꯒꯤ ꯃꯥꯅ ꯆꯐꯨꯁꯦ ꯃꯌꯨꯝꯁꯤꯗ ꯊꯝꯃꯝꯃꯒ ꯍꯤꯗꯥꯛ ꯃꯅꯥꯁꯦ ꯊꯤꯜꯂꯛꯑꯦ꯫ ꯊꯤꯜꯂꯛꯄꯁꯤꯗ ꯉꯁꯥꯏꯒꯤ ꯃꯥꯏꯕꯁꯤꯗꯤ ꯍꯔꯥꯎꯔꯦꯅꯦ꯫ ꯉꯁꯥꯏꯒꯤ ꯄꯥꯛ ꯄꯥꯛ ꯍꯧꯕ ꯄꯥꯝꯕꯤ ꯅꯠꯇꯕꯅꯤꯅ, "ꯑꯁ ꯏꯕꯦꯟ, ꯊꯣꯛꯅ ꯅꯨꯡꯉꯥꯏꯖꯔꯦꯗ, ꯅꯁꯨ ꯅꯨꯄꯤꯁꯦ ꯅꯥꯕ ꯁꯣꯏꯗꯅ ꯐꯔꯅꯤ" ꯑꯅ ꯍꯔꯥꯎꯗꯅ ꯃꯥꯅ ꯍꯤꯗꯥꯛ ꯃꯅꯥ "ꯀꯗꯦ ꯀꯗꯦ ꯏꯕꯦꯜ" ꯑꯅ ꯂꯧꯍꯧꯔꯦ꯫ ꯑꯗꯒꯤꯗꯤ ꯉꯁꯥꯏꯒꯤ ꯍꯅꯨꯕꯤꯁꯤꯅꯅꯦ, "ꯏꯕꯨꯡꯉꯣ, ꯉꯁꯤꯗꯤ ꯂꯝꯁꯥꯡ ꯆꯠꯂꯨꯕꯒꯤ ꯏꯕꯦꯟꯁꯦ ꯋꯥꯕꯅ ꯂꯣꯏꯔꯦ, ꯉꯁꯤꯗꯤ ꯑꯩ ꯊꯕꯛ ꯏꯪꯈꯥꯡ ꯑꯝꯇ ꯁꯨꯕ ꯉꯝꯃꯔꯣꯏ, ꯑꯩ ꯌꯨꯝꯗ ꯉꯥꯛꯇ ꯄꯣꯊꯥꯔꯨꯒꯦ" ꯑꯅ ꯍꯥꯏ꯫ "ꯍꯣ, ꯐꯔꯦ, ꯐꯔꯦ ꯏꯕꯦꯜ, ꯄꯣꯊꯥꯖꯔꯨꯔꯣ"ꯅ ꯃꯥꯁꯦ ꯍꯜꯂꯛꯑꯦ꯫ ꯍꯜꯂꯛꯑꯒ ꯃꯥꯁꯦ ꯋꯥꯃꯟꯈꯤꯗꯅ ꯉꯥꯏꯍꯥꯛ ꯄꯣꯊꯥꯔꯦ꯫ ꯑꯗꯨꯒ ꯍꯧꯒꯠꯂꯛꯄꯁꯤꯗꯗꯤ ꯉꯁꯥꯏꯒꯤ ꯆꯐꯨꯗꯣ, ꯏꯁꯥꯁꯦ ꯆꯠꯊꯣꯛꯇꯅ ꯆꯠꯄꯒꯤ ꯄꯨꯛꯇꯦꯛꯇꯦ, ꯑꯗꯣ ꯏꯁꯤꯡ ꯂꯨꯝꯒꯦ, ꯉꯁꯥꯏ ꯆꯐꯨꯗꯣ ꯏꯁꯤꯡ ꯂꯨꯝꯅꯒꯦꯅ ꯃꯥꯅ ꯆꯐꯨꯗꯣ ꯌꯦꯡꯉꯨꯀꯥꯟꯗꯗꯤꯅꯦ, ꯁꯅꯥ ꯃꯌꯥꯝ ꯌꯥꯎꯔꯝꯃꯦꯅꯦ꯫ ꯉꯁꯥꯏ ꯆꯐꯨꯁꯦ ꯄꯤꯛ ꯊꯟꯅ, ꯄꯤꯠꯄꯥ ꯄꯤꯠꯄꯥꯒ ꯂꯪꯉꯒ ꯁꯅꯥ ꯃꯌꯥꯝ ꯌꯥꯎ ꯂꯩꯔꯝꯃꯦꯕ꯫ ꯑꯗꯒꯤꯗꯤ ꯃꯥꯁꯦ ꯉꯛꯑꯦꯅꯦ꯫ ꯉꯁꯥꯏꯒꯤ ꯅꯨꯄꯥꯗꯨꯅ ꯆꯐꯨꯁꯦ ꯑꯆꯝꯕ ꯆꯐꯨꯗꯤ ꯅꯠꯇꯦꯅ ꯍꯥꯏꯔꯛꯄꯗꯣ ꯆꯨꯝꯃꯤꯗꯅꯅ ꯃꯥꯁꯦ ꯉꯛꯇꯅꯅꯦ ꯉꯥꯏꯍꯥꯛꯇꯪꯁꯦ ꯇꯤꯉꯛ ꯃꯥꯏ ꯉꯛꯅꯔꯒ ꯃꯃꯤꯠ ꯃꯅꯥꯗꯣ ꯃꯅꯤꯡꯗ ꯌꯦꯡ, ꯃꯃꯥꯡꯗ ꯌꯦꯡ, ꯉꯥꯏꯍꯥꯛꯇꯪ ꯉꯛꯑꯒ ꯂꯩꯔꯦꯕꯀꯣ꯫ ꯑꯗꯩꯗꯤ ꯍꯦꯁ, ꯉꯁꯥꯏ ꯃꯥꯅ ꯑꯆꯝꯕ ꯆꯐꯨ ꯅꯠꯇꯦ ꯍꯥꯏꯕꯗꯣ ꯁꯤꯅꯅꯤꯗꯅꯅ ꯈꯜꯂ ꯃꯥꯅ ꯆꯐꯨꯗꯒꯤ ꯁꯅꯥꯁꯦ ꯂꯧꯊꯣꯛꯑꯒ ꯎꯄꯨ ꯃꯅꯨꯡꯁꯤꯗ ꯍꯥꯞꯆꯜꯂꯦ꯫ ꯍꯥꯞꯆꯜꯂꯒ ꯃꯥꯁꯦ ꯊꯕꯛ ꯁꯨꯕ ꯆꯠꯇ꯭ꯔꯦ꯫ ꯃꯥꯏꯕꯒꯤ ꯃꯌꯨꯝꯗ ꯊꯕꯛ ꯍꯦꯛ ꯍꯦꯛ ꯁꯨꯕ ꯆꯠꯄꯗꯣ ꯃꯥꯁꯦ ꯆꯠꯇ꯭ꯔꯦꯕ꯫ ꯑꯗꯒꯤ ꯁꯣꯝꯗꯅ ꯑꯃꯨꯛ ꯀꯃꯥꯏꯅ ꯇꯧꯒꯦꯗ, ꯃꯥꯏꯕ ꯃꯇꯩ ꯃꯅꯥꯎꯁꯦ, ꯃꯥꯏꯕꯒꯤ ꯅꯨꯄꯤꯁꯤꯁꯨ ꯑꯅꯥꯕ ꯐꯔꯦ, ꯑꯗꯒꯤ ꯃꯥꯏꯕꯁꯤꯅꯁꯨ, "ꯏꯕꯦꯟꯗꯨꯕꯨ ꯑꯩꯈꯣꯏꯗ ꯂꯥꯛꯇꯕ ꯀꯨꯏꯔꯦꯅꯦ, ꯀꯩꯗꯧꯔꯖꯥꯠꯅꯣ, ꯅꯥꯕ ꯌꯥꯎꯔꯖꯥꯠꯂꯥ? ꯅꯍꯥꯟꯗꯤ ꯍꯤꯗꯥꯛ ꯍꯦꯛꯎꯕ ꯅꯨꯃꯤꯠꯇꯣ ꯌꯥꯝ ꯋꯥꯔꯦ, ꯑꯩ ꯄꯣꯊꯥꯔꯨꯒꯦꯅ ꯍꯥꯏꯔꯝꯕꯅꯤ꯫ ꯑꯩꯈꯣꯏꯗ ꯂꯥꯛꯇꯕꯁꯦ ꯅꯨꯃꯤꯠ ꯅꯤꯅꯤ ꯍꯨꯝꯅꯤ ꯁꯨꯔꯦ꯫ ꯅꯥꯕꯨ ꯅꯥꯔꯕ ꯖꯥꯠꯂꯥ, ꯀꯃꯥꯏꯅ ꯇꯧꯔꯤꯖꯥꯠꯅꯣ? ꯅꯨꯄꯤꯅ ꯑꯝꯇ ꯌꯦꯡꯉꯨꯒꯦꯔꯅꯦ?" ꯑꯅ ꯃꯥꯏ ꯅꯨꯄꯤꯗꯨꯗꯤ ꯅꯥꯕ ꯐꯔꯕꯅꯤꯅꯅꯦ, "ꯍꯣꯏ, ꯌꯦꯡꯉꯨꯒꯦꯅ" ꯍꯥꯏꯔꯒ ꯃꯥꯏ ꯅꯨꯄꯤꯁꯦ ꯍꯅꯨꯕꯤꯁꯤꯒꯤ ꯃꯌꯨꯝꯁꯤꯗ ꯌꯦꯡꯕ ꯂꯥꯛꯄ ꯑꯣꯏꯔꯦ꯫ ꯑꯗꯒꯤꯗꯤ ꯁꯣꯝꯗꯅ ꯑꯃꯨꯛ ꯀꯃꯥꯏꯅ ꯇꯧꯒꯦꯗ, ꯍꯅꯨꯕꯤꯁꯦ ꯉꯁꯥꯏꯒꯤ ꯆꯐꯨꯗꯣ ꯅꯨꯡꯇꯤꯒꯤ ꯁꯅꯥ ꯊꯣꯛꯄ ꯆꯐꯨ ꯑꯣꯏꯕꯖꯥꯠꯅꯦꯕ꯫ ꯅꯨꯡꯇꯤꯒꯤ ꯁꯅꯥꯁꯦ ꯊꯣꯛꯑꯕꯅꯤꯅꯅꯦ, ꯆꯐꯨꯁꯤꯗꯒꯤ ꯁꯅꯥꯁꯦ ꯂꯧꯊꯣꯛꯑꯒ ꯎꯄꯨ ꯃꯅꯨꯡꯁꯤꯗ ꯅꯨꯡꯇꯤꯒꯤ ꯍꯥꯞꯆꯕꯖꯥꯠꯅꯦꯕ꯫ ꯑꯗꯩꯗꯨꯗ ꯆꯐꯨꯁꯤꯗꯒꯤ ꯁꯅꯥꯁꯦ ꯂꯧꯊꯣꯛꯑꯒ ꯎꯄꯨ ꯃꯅꯨꯡꯁꯤꯗ ꯍꯥꯞꯄ ꯍꯣꯠꯅꯔꯤꯀꯥꯟꯁꯤꯗꯅꯦ, ꯉꯁꯥꯏꯒꯤ ꯃꯥꯏꯕꯒꯤ ꯅꯨꯄꯤꯁꯤꯅ ꯍꯦꯛ ꯆꯪꯉꯛꯄꯁꯤꯗ ꯃꯥꯗꯤ ꯁꯅꯥ ꯃꯌꯥꯝꯒ ꯄꯥꯏꯔꯒ ꯎꯄꯨ ꯃꯅꯨꯡꯗ ꯍꯥꯞꯄꯗꯣ ꯍꯦꯛ ꯎꯍꯧꯔꯕꯖꯥꯠꯅꯤꯗꯅ, ꯃꯥꯏꯕꯒꯤ ꯅꯨꯄꯤꯁꯤꯅ꯫ ꯑꯗꯒꯤ ꯉꯁꯥꯏꯒꯤ ꯍꯅꯨꯕꯤꯁꯤꯅꯅꯦ, ꯃꯤ ꯂꯥꯛꯄꯒꯤ ꯁꯃꯤꯜ ꯑꯃ ꯐꯪꯉꯤꯗ, ꯃꯈꯣꯜ ꯑꯃ ꯇꯥꯏꯗꯅ ꯃꯥꯅ ꯎꯄꯨꯒꯤ ꯊꯣꯡꯗꯣ ꯊꯣꯛ ꯂꯥꯎꯅ ꯂꯣꯟꯁꯤꯜꯂꯤ꯫ ꯑꯗꯒꯤꯗꯤ ꯉꯁꯥꯏꯒꯤ ꯃꯥꯏꯕꯒꯤ ꯅꯨꯄꯤꯗꯣ ꯑꯗꯨꯁꯨ ꯎꯍꯧꯗꯕ, ꯈꯪꯍꯧꯗꯕ ꯁꯥꯖꯟꯅꯔꯦ꯫ "ꯏꯕꯦꯟ, ꯏꯕꯦꯟ ꯑꯩꯈꯣꯏꯗ ꯂꯥꯛꯇꯕꯗꯨꯗ ꯑꯅꯥ ꯑꯌꯦꯛ ꯌꯥꯎꯔꯕ꯭ꯔꯥꯅ ꯍꯪꯕ ꯂꯥꯛꯏꯅꯦ ꯏꯕꯦꯟ, ꯀꯃꯥꯏꯅ ꯇꯧꯔꯒꯦ, ꯅꯥꯔꯕ꯭ꯔꯥꯅ?" ꯍꯥꯏꯅ ꯍꯥꯏꯅ ꯍꯅꯨꯕꯤꯁꯤꯅ ꯍꯥꯏꯔꯦ, "ꯏꯕꯦꯝꯃ, ꯅꯍꯥꯟ ꯍꯤꯗꯥꯛ ꯊꯤꯕ ꯆꯠꯂꯨꯕꯗꯒꯤ ꯐꯩꯒꯟ ꯐꯩꯔꯨ ꯀꯔꯤ ꯀꯔꯥꯡ ꯂꯣꯏꯅ ꯃꯊꯤꯕꯣꯡ ꯊꯣꯛꯇꯅ ꯂꯩꯔꯦ꯫ ꯌꯨꯝꯗ ꯀꯥꯐꯩ ꯀꯥꯐꯩ ꯈꯔ ꯆꯠꯂꯤꯁꯤꯅꯅꯦ, ꯁꯤꯗꯒꯤ ꯍꯦꯟꯅ ꯆꯠꯄ ꯉꯝꯗ꯭ꯔꯦ ꯏꯕꯦꯟ, ꯂꯥꯛꯑꯔꯣꯏꯒꯦ, ꯂꯥꯛꯑꯔꯣꯏꯅ ꯑꯩꯁꯦ ꯈꯜꯂꯕꯅꯦꯅ" ꯍꯥꯏꯔꯦꯅꯦ ꯍꯅꯨꯕꯤꯁꯤꯅ꯫ ꯑꯗꯒꯤꯗꯤ ꯃꯥꯏꯕꯒꯤ ꯅꯨꯄꯤꯁꯤꯅ, "ꯐꯔꯦ ꯐꯔꯦ ꯏꯕꯦꯟ, ꯑꯗꯨ ꯑꯣꯏꯗꯤ ꯑꯩꯅꯦ ꯅꯁꯨ ꯅꯨꯄꯥꯗꯅꯦ ꯏꯕꯦꯟꯒꯤ ꯍꯤꯗꯥꯛ ꯁꯦꯝꯍꯜꯂꯛꯀꯦ" ꯍꯥꯏꯅ ꯍꯥꯏꯔꯒ ꯃꯥꯏꯕꯒꯤ ꯅꯨꯄꯤꯁꯦ ꯍꯜꯂꯛꯑꯦ꯫ ꯍꯜꯂꯛꯑꯒꯅꯦ ꯃꯥꯅ ꯇꯝꯃꯤ ꯃꯥꯏꯕꯁꯤꯗ, "ꯑꯁ, ꯏꯕꯦꯟꯒꯤ ꯎꯄꯨ ꯃꯅꯨꯡꯗ ꯂꯩꯍꯧꯕ ꯁꯅꯥ ꯂꯨꯄꯥ ꯃꯌꯥꯝꯗꯣ ꯑꯩꯗꯤ ꯉꯛꯈ꯭ꯔꯕꯅꯤꯅꯦ꯫ ꯃꯥꯅꯅꯦ ꯁꯅꯥꯁꯦ ꯎꯄꯨ ꯃꯅꯨꯡꯁꯤꯗ ꯍꯥꯞꯄꯒ ꯁꯨꯃꯥꯏꯅ ꯇꯧꯔꯒ ꯂꯩꯔꯝꯃꯤ꯫ ꯁꯅꯥ ꯌꯥꯝꯈ꯭ꯔꯖꯥꯠꯅꯤ ꯅꯨꯄꯥ ꯅꯪꯕꯣ꯫ ꯃꯥꯒꯤ ꯎꯄꯨ ꯃꯅꯨꯡꯁꯤꯗ ꯂꯩꯍꯧꯔꯤꯕ ꯁꯅꯥꯗꯣ ꯅꯪ ꯉꯛꯀꯅꯤ꯫ ꯑꯁ, ꯃꯥꯒꯤ ꯁꯅꯥꯁꯤꯡꯗꯣ ꯑꯩꯗꯤ ꯄꯥꯝꯕꯗ ꯂꯣꯏꯔꯦ꯫" ꯉꯁꯥꯏꯒꯤ ꯃꯥꯏꯕꯁꯤꯗ ꯃꯥꯏꯕꯒꯤ ꯅꯨꯄꯤꯁꯤꯅ ꯇꯝꯃꯦꯅꯦ꯫ ꯑꯗꯒꯤꯗꯤ ꯃꯥꯏꯕꯁꯤꯅꯗꯤ ꯊꯥꯖꯗꯦꯕ꯫ "ꯑꯦ, ꯑꯩꯈꯣꯏꯗ ꯅꯨꯡꯇꯤꯒꯤ ꯃꯥꯒꯤ ꯆꯥꯅ ꯊꯛꯅꯕ ꯇꯧꯗꯅ ꯂꯥꯛꯏꯕ ꯃꯥꯅ ꯂꯩꯗꯅ ꯁꯅꯥ ꯀꯌꯥꯝ ꯂꯩꯔꯝꯗꯣꯏꯅꯣꯅ" ꯃꯥꯅ ꯈꯜꯂꯦꯕ, ꯊꯥꯖꯗꯦꯕ꯫ "ꯃꯥꯒꯤ ꯁꯅꯥ ꯈꯔ ꯂꯩꯕꯗꯨ ꯅꯪꯅ ꯃꯤꯍꯧꯔꯤꯗꯨꯕꯨ?" ꯑꯅ ꯉꯁꯥꯏꯒꯤ ꯃꯥꯏ ꯅꯨꯄꯤꯁꯤꯗ, "ꯑꯦ, ꯂꯨꯄꯥ ꯈꯔꯗ ꯅꯠꯇꯦ, ꯌꯥꯝꯈ꯭ꯔꯖꯥꯠꯅꯤ꯫ ꯑꯗꯣ ꯑꯍꯟꯁꯦ ꯁꯤꯗ꯭ꯔꯒꯗꯤ ꯃꯥꯒꯤ ꯁꯅꯥ ꯂꯨꯄꯥꯗꯣ ꯑꯩꯈꯣꯏꯅ ꯂꯧꯍꯧꯕ ꯌꯥꯔꯔꯣꯏ꯫ ꯑꯗꯨꯅ ꯑꯩꯅ ꯃꯉꯣꯟꯗꯅꯦ ꯏꯕꯦꯟꯒꯤ ꯍꯤꯗꯥꯛ ꯁꯦꯝꯍꯜꯂꯛꯀꯦꯅ ꯈꯨꯝꯃꯝꯃꯤ꯫ ꯑꯗꯣ ꯃꯥ ꯁꯤꯅꯕꯅꯦ, ꯃꯥꯒꯤ ꯍꯤꯗꯥꯛꯅꯦ ꯍꯥꯏꯖꯟꯅꯔꯒ ꯃꯥ ꯁꯤꯅꯕ ꯍꯤꯗꯥꯛ ꯑꯝꯇ ꯁꯦꯝꯃꯨꯅ" ꯃꯥꯏ ꯅꯨꯄꯥꯁꯤꯗ ꯃꯥꯅ ꯉꯔꯪ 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 ꯉꯪꯉꯦꯅꯦ꯫ ꯑꯌꯨꯛꯀꯤ ꯅꯨꯡꯗꯥꯡꯒꯤ ꯃꯥꯅ ꯉꯔꯪ ꯉꯔꯪ ꯉꯪꯉꯦ, ꯉꯁꯥꯏ ꯁꯅꯥ ꯂꯨꯄꯥ ꯃꯌꯥꯝꯗꯣ ꯀꯜꯂꯛꯇꯅ꯫ ꯑꯗꯒꯤ ꯅꯨꯄꯤꯗꯨꯅ ꯉꯥꯡꯃꯜꯂꯕꯅꯤꯅ ꯃꯥꯏ ꯅꯨꯄꯥꯁꯤꯅ ꯁꯦꯝꯃꯦ ꯍꯤꯗꯥꯛꯁꯦ, ꯍꯨꯁꯦ꯫ ꯁꯦꯝꯕ ꯂꯣꯏꯔꯒ ꯉꯁꯥꯏꯒꯤ ꯃꯥꯏꯕꯒꯤ ꯅꯨꯄꯤꯁꯤꯅ ꯄꯣꯔꯛꯑꯦ꯫ "ꯏꯕꯦꯟ, ꯏꯕꯦꯟꯒꯤ ꯍꯤꯗꯥꯛ ꯁꯦꯝꯃꯛꯑꯦ ꯅꯁꯨ ꯅꯨꯄꯥꯅ꯫ ꯏꯕꯦꯟ, ꯁꯤꯗꯤ ꯇꯩꯒꯗꯕ ꯅꯠꯇꯦ, ꯊꯛꯀꯗꯕꯅꯤꯅ꯫" "ꯍꯣꯏ, ꯍꯣꯏ, ꯍꯣꯏ, ꯏꯕꯦꯝꯃ, ꯊꯛꯀꯦ, ꯊꯛꯀꯦꯅ" ꯉꯁꯥꯏ ꯍꯤꯗꯥꯛꯁꯦ ꯄꯤꯊꯛꯑꯦ꯫ ꯑꯗꯒꯤꯗꯤ ꯃꯥꯅ ꯍꯤꯗꯥꯛꯇꯣ ꯍꯦꯛ ꯊꯛꯄꯒ ꯉꯥꯏꯍꯥꯛ ꯂꯩꯕꯒ ꯍꯅꯨꯕꯤꯁꯦ ꯂꯦꯛꯊꯔꯒ ꯁꯤꯗꯣꯛꯈ꯭ꯔꯦꯅꯦ꯫ ꯁꯤꯕꯁꯤꯗꯒꯤꯗꯤ ꯃꯥꯅ ꯁꯅꯥ ꯂꯨꯄꯥꯁꯦ ꯃꯥꯅ ꯍꯦꯛꯇ ꯃꯥꯅ ꯏꯜꯂꯛꯏꯕ ꯐꯤꯁꯦ ꯊꯥꯔꯦꯔꯒ ꯁꯅꯥ ꯂꯨꯄꯥ ꯃꯌꯥꯝꯁꯦ ꯃꯥꯅ ꯎꯄꯨꯁꯦ ꯍꯥꯡꯇꯣꯛꯑꯒ ꯂꯣꯏ ꯄꯨꯔꯒ ꯆꯠꯈ꯭ꯔꯦ꯫ ꯉꯁꯥꯏꯒꯤ ꯆꯐꯨꯗꯨꯗꯒꯤ ꯁꯅꯥ ꯂꯨꯄꯥ ꯊꯣꯛꯑꯦ ꯍꯥꯏꯕꯗꯤ ꯈꯪꯗꯕꯅꯤꯅ ꯆꯐꯨꯗꯨꯗꯤ ꯄꯨꯗ꯭ꯔꯦꯕ꯫ ꯁꯅꯥ ꯂꯨꯄꯥꯗꯣ ꯂꯣꯏ ꯄꯨꯔ ꯆꯠꯈ꯭ꯔꯦ꯫ ꯑꯗꯒꯤꯗꯤ ꯑꯁꯤꯕꯒꯤ ꯂꯥꯏꯗꯣ, ꯑꯗꯨꯅ ꯃꯥꯒꯤ ꯑꯁꯤꯕꯒꯤ ꯊꯋꯥꯏꯁꯦ ꯂꯧꯕ ꯂꯥꯛꯑꯦ꯫ ꯊꯋꯥꯏꯁꯦ ꯂꯧꯕ ꯂꯥꯛꯄꯁꯤꯗ, "ꯍꯦ ꯇꯣꯝꯕꯤ, ꯅꯪꯒꯤ ꯊꯋꯥꯏ ꯑꯩꯅ ꯂꯧꯕ ꯂꯥꯛꯑꯕꯅꯤ, ꯅꯪꯒꯤ ꯊꯋꯥꯏꯒ ꯍꯛꯆꯥꯡꯒ ꯉꯁꯤꯗꯒꯤ ꯀꯥꯏꯅꯔꯕꯅꯤꯅ ꯅꯪꯒꯤ ꯊꯋꯥꯏꯁꯦ ꯑꯩꯅ ꯂꯧꯕ ꯂꯥꯛꯑꯕꯅꯤꯅ" ꯉꯁꯥꯏꯒꯤ ꯑꯁꯤꯕꯒꯤ ꯂꯥꯏꯁꯦ ꯁꯤꯁꯤꯅ ꯍꯥꯏꯔꯦꯕ꯫ ꯑꯗꯩꯗ ꯍꯅꯨꯕꯤꯁꯤꯅ ꯈꯨꯝꯃꯦ, "ꯑꯦ, ꯑꯩꯗꯤ ꯏꯁꯥꯅ ꯁꯤꯖꯕ ꯅꯠꯇꯦ, ꯅꯥꯗꯅ ꯌꯦꯛꯇꯅ ꯁꯤꯕ ꯅꯠꯇꯦ꯫ ꯑꯩꯗꯤ ꯃꯤꯅ ꯍꯨ ꯍꯥꯞꯆꯜꯂꯒ ꯄꯤꯊꯛꯑꯒ ꯁꯤꯕꯅꯤ, ꯑꯗꯨꯅ ꯑꯩ ꯁꯤꯕꯒꯤ ꯃꯇꯝ ꯌꯧꯗ꯭ꯔꯤ, ꯑꯩ ꯆꯠꯈꯤꯔꯣꯏ" ꯍꯥꯏꯅ ꯈꯨꯝꯃꯦꯅꯦ ꯍꯅꯨꯕꯤꯁꯤꯅ꯫ ꯑꯗꯒꯤꯗꯤ, "ꯑꯦ, ꯌꯥꯔꯣꯏ, ꯅꯪ ꯁꯤꯔꯕꯅꯤ, ꯅꯪꯒꯤ ꯊꯋꯥꯏ ꯂꯧꯕ ꯂꯥꯛꯏꯅꯤ, ꯑꯩ ꯂꯦꯝꯅ ꯆꯠꯄ ꯌꯥꯔꯣꯏ, ꯅꯪꯒꯤ ꯊꯋꯥꯏ ꯄꯨꯗꯅꯅ ꯍꯥꯏꯔꯦ꯫ ꯑꯗꯒꯤ ꯍꯅꯨꯕꯤꯁꯤꯅꯁꯨ, "ꯑꯩ ꯃꯤꯅ ꯍꯥꯠꯂꯒ ꯁꯤꯕꯅꯤ, ꯑꯩ ꯆꯠꯈꯤꯔꯣꯏ꯫" ꯃꯕꯥꯅꯤꯁꯤ ꯌꯦꯠꯅꯔꯦꯅꯦ꯫ ꯑꯗꯒꯤꯗꯤ ꯉꯁꯥꯏꯒꯤ ꯑꯁꯤꯕꯒꯤ ꯂꯥꯏꯗꯨꯅ, "ꯑꯣ, ꯐꯔꯦ, ꯐꯔꯦ, ꯑꯗꯨ ꯑꯣꯏꯕꯣꯔꯗꯤ ꯑꯩ ꯅꯪꯒꯤ ꯊꯋꯥꯏ ꯂꯧꯕ ꯂꯥꯛꯄꯅꯤ, ꯑꯗꯨꯅ ꯑꯩ ꯀꯩꯅꯣꯝꯗꯤ ꯄꯨꯗꯅ ꯍꯟꯕ ꯌꯥꯔꯣꯏ, ꯑꯗꯨꯅ ꯑꯩ ꯅꯉꯣꯟꯗꯒꯤ ꯅꯪꯒꯤ ꯎꯕꯒꯤ ꯁꯛꯇꯤꯗꯣ ꯑꯗꯨꯝꯗꯤ ꯄꯨꯔꯒꯦ, ꯅꯪ ꯌꯥꯅꯤꯡꯕ꯭ꯔꯥꯅ?" ꯍꯅꯨꯕꯤꯁꯤꯗ ꯍꯥꯏꯔꯦ꯫ ꯑꯗꯒꯤꯗꯤ ꯍꯅꯨꯕꯤꯁꯤꯅ, "ꯍꯣꯏ, ꯐꯔꯦ, ꯑꯩ ꯁꯤꯗꯧ ꯁꯔꯨꯛ ꯍꯤꯡꯉ ꯂꯣꯏꯔꯦꯅ" ꯈꯟꯗꯅꯅꯦ, ꯍꯅꯨꯕꯤꯁꯤꯅꯅꯦ, "ꯍꯣꯏ, ꯐꯔꯦ, ꯐꯔꯦꯅ" ꯍꯥꯏꯗꯅ ꯃꯥꯒꯤ ꯃꯃꯤꯠ ꯎꯕꯒꯤ ꯁꯛꯇꯤꯗꯣ ꯑꯗꯨ ꯉꯁꯥꯏꯒꯤ ꯑꯁꯤꯕꯒꯤ ꯂꯥꯏꯁꯤꯅ ꯄꯨꯔꯒ ꯆꯠꯈ꯭ꯔꯦ꯫ ꯃꯥꯁꯦ ꯎꯕꯒꯤ ꯁꯛꯇꯤꯗꯣ ꯐꯪꯗ꯭ꯔꯦꯗꯅ ꯍꯅꯨꯕꯤꯁꯦ꯫ ꯑꯁꯤꯕꯒꯤ ꯂꯥꯏꯁꯦ ꯆꯠꯈꯤꯕꯒ ꯃꯥꯁꯦ ꯍꯤꯡꯀꯠꯂꯦ, ꯍꯧꯒꯠꯂꯦ꯫ ꯑꯗꯨ ꯃꯥꯗꯤ ꯍꯤꯡꯉꯒꯁꯨ ꯑꯝꯇ ꯎꯗ꯭ꯔꯦꯕ꯫ ꯑꯗꯒꯤꯗꯤ ꯉꯁꯥꯏꯒꯤ ꯍꯅꯨꯕꯤꯁꯦ ꯍꯧꯒꯠꯂꯛꯑꯒ ꯃꯥ ꯃꯥꯗꯅ ꯃꯥꯁꯦ ꯃꯥꯏ ꯎꯄꯨꯗꯣ ꯌꯦꯡꯕꯁꯤꯗ ꯁꯅꯥ ꯂꯨꯄꯥꯁꯦ ꯑꯝꯇ ꯂꯩꯔꯝꯗ꯭ꯔꯦꯅꯦ꯫ ꯃꯥꯅ ꯃꯥꯕꯁꯤꯗ ꯑꯝꯇ ꯊꯦꯡꯅꯗ꯭ꯔꯦ꯫ ꯑꯗꯒꯤꯗꯤ ꯉꯁꯥꯏꯒꯤ ꯍꯅꯨꯕꯤꯁꯤꯅ ꯈꯜꯂꯦ, "ꯑꯣ, ꯃꯥꯏꯕꯒꯤ ꯅꯨꯄꯤꯗꯨꯅ ꯑꯩꯉꯣꯟꯗ ꯍꯤꯗꯥꯛ ꯄꯤꯊꯛꯑꯝꯕꯗꯣ ꯑꯩꯕꯨ ꯍꯥꯠꯂꯝꯃꯒ ꯃꯥꯅ ꯁꯅꯥ ꯂꯨꯄꯥꯈꯩꯗꯣ ꯂꯣꯏ ꯄꯨꯈ꯭ꯔꯕ ꯖꯥꯠꯅꯤꯅꯦꯅ" ꯈꯜꯂꯦ꯫ ꯑꯗꯒꯤꯗꯤ ꯃꯥꯅ ꯑꯃꯨꯛ ꯃꯥꯔ ꯃꯥꯔ ꯂꯥꯛꯑꯒ ꯆꯐꯨꯗꯣ ꯑꯃꯨꯛ ꯌꯦꯡꯕꯗ, ꯑꯣ, ꯆꯐꯨꯁꯤꯗꯤ ꯂꯩꯔꯝꯃꯤꯗꯅ꯫ ꯆꯐꯨꯁꯤꯗꯤ ꯃꯥ ꯈꯪꯗꯕꯅꯤꯅ ꯆꯐꯨꯁꯤꯃꯗꯤ ꯄꯨꯈꯤꯗ꯭ꯔꯦꯗꯅ, ꯆꯐꯨꯁꯤꯗꯤ ꯈꯪꯗ꯭ꯔ ꯃꯥꯜꯂꯦꯅ ꯃꯥꯁꯦ ꯈꯜꯂꯦ꯫ ꯑꯗꯒꯤꯗꯤ ꯁꯣꯝꯗꯅ ꯑꯃꯨꯛ ꯉꯁꯥꯏꯒꯤ ꯅꯨꯄꯤꯁꯤꯅ ꯐꯤꯗ ꯌꯣꯝꯃꯒ ꯁꯅꯥ ꯂꯨꯄꯥ ꯃꯌꯥꯝ ꯄꯨꯔꯛꯄꯗꯨꯗ ꯉꯁꯥꯏꯒꯤ ꯅꯨꯄꯥꯁꯤꯁꯨ ꯉꯛꯑꯦ꯫ ꯁꯅꯥ ꯂꯨꯄꯥ ꯑꯗꯨꯃꯥꯏꯅ ꯑꯗꯨꯛ ꯌꯥꯝ ꯂꯩꯔꯝꯒꯅꯤꯗꯤ ꯃꯥꯁꯨ ꯍꯥꯟꯅꯗꯤ ꯈꯟꯗꯕ ꯖꯥꯠꯅꯤ꯫ ꯑꯗ ꯃꯌꯥꯝ ꯄꯨꯔꯛꯄꯗꯨꯗ, "ꯏꯕꯦꯟꯗꯤ ꯀꯃꯥꯏꯅ ꯇꯧꯍꯧꯔꯦꯅ?" ꯃꯥꯏꯕꯁꯤꯅ ꯍꯪꯕꯁꯤꯗꯅꯦ, "ꯑꯦ, ꯄꯤꯊꯛꯑꯦ, ꯄꯤꯊꯛꯑꯒꯅꯦ ꯃꯥꯁꯦ ꯁꯤꯔꯒ ꯇꯥ ꯂꯩꯍꯧꯔꯦ꯫ ꯑꯩꯅ ꯁꯅꯥ ꯂꯨꯄꯥ ꯌꯣꯝꯃꯤꯕ ꯈꯣꯠꯂꯤꯕꯒꯗꯣ ꯀꯩꯝꯇ ꯈꯪꯍꯧꯗ꯭ꯔꯦ꯫ ꯁꯤꯔꯝꯃꯅꯤꯗ, ꯁꯣꯏ ꯁꯤꯔꯝꯃꯅꯤ" ꯑꯅ ꯍꯥꯏꯔꯦ ꯅꯨꯄꯤꯁꯤꯅ꯫ ꯑꯗꯒꯤꯗꯤ ꯉꯁꯥꯏ ꯅꯨꯄꯥꯁꯤꯅ, "ꯐꯔꯦ, ꯐꯔꯦ, ꯑꯗꯨꯑꯣꯏꯗꯤ ꯁꯤꯔꯝꯃꯅꯤ, ꯑꯩꯅ ꯄꯤꯔꯤꯕ ꯍꯤꯗꯥꯛꯇꯣ ꯁꯣꯏꯗꯅꯁꯨ ꯁꯤꯒꯅꯤ꯫ ꯑꯗꯨꯅ ꯃꯥꯒꯤ ꯀꯅꯥꯝꯇ ꯂꯩꯖꯗꯕꯅꯤꯅꯅꯦ, ꯃꯥꯏ ꯄꯣꯠꯂꯣꯏꯕꯗꯨꯗꯤ ꯑꯩꯈꯣꯏꯅ ꯄꯣꯠꯂꯣꯏꯕ ꯇꯥꯕꯅꯤ, ꯑꯝꯇ ꯌꯦꯡꯉꯨꯈꯤꯒꯦꯅ" ꯉꯁꯥꯏ ꯃꯥꯏꯕꯁꯦ ꯂꯥꯛꯑꯦꯕ꯫ ꯂꯥꯛꯄꯁꯤꯗ ꯉꯁꯥꯏꯒꯤ ꯍꯅꯨꯕꯤꯁꯦ ꯃꯥꯔ ꯃꯥꯔ ꯆꯠ ꯂꯩꯔꯝꯕꯁꯤꯗꯅꯦ, ꯃꯥꯏꯕꯁꯦ ꯄꯨꯡꯉꯛ ꯉꯛꯑꯦꯅꯦ꯫ "ꯀꯩꯅꯣꯅꯦ?" ꯍꯥꯏꯗꯅ ꯃꯥꯁꯦ ꯄꯨꯡꯉꯛ ꯉꯛꯑꯦ꯫ ꯉꯛꯅ ꯉꯛꯅ ꯍꯅꯨꯕꯤꯁꯤꯒꯤ ꯃꯅꯥꯛꯁꯤꯗ ꯆꯪꯁꯤꯜꯂꯛꯑꯦ꯫ "ꯏꯕꯦꯜ" ꯑꯅ ꯃꯥꯏꯕꯁꯤꯅ ꯀꯧꯕꯁꯤꯗ, "ꯏꯕꯨꯡꯉꯣ!" ꯃꯥꯅ ꯃꯃꯤꯠ ꯎꯖꯗ꯭ꯔꯒꯁꯨ ꯃꯈꯣꯟꯗꯨꯗꯗꯤ ꯃꯥꯅ ꯉꯥꯏꯍꯥꯛ ꯂꯩꯇ ꯂꯣꯏꯅꯔꯒ ꯂꯩꯔꯝꯕꯅꯤꯅ ꯃꯈꯣꯟꯗꯨꯗꯗꯤ ꯈꯪꯉꯤꯅꯤꯗꯣ꯫ "ꯏꯕꯨꯡꯉꯣ, ꯅꯪꯅꯅꯦ ꯁꯦꯝꯕꯤꯔꯛꯄ ꯍꯤꯗꯥꯛꯇꯣ ꯊꯛꯄꯗꯒꯤꯅꯦ ꯏꯁꯥ ꯅꯥꯕ ꯈꯣꯠꯄꯗꯤ ꯂꯣꯏ ꯐꯔꯦ꯫ ꯑꯗꯨꯒꯅꯦ, ꯃꯤꯠꯁꯤꯗꯤ ꯑꯝꯇ ꯎꯗ꯭ꯔꯦꯅꯦ, ꯑꯍꯜ ꯑꯣꯏꯁꯜꯂꯛꯄꯒꯤꯔ ꯀꯔꯤꯅꯣ ꯑꯝꯇ ꯎꯗ꯭ꯔꯦꯅ" ꯍꯥꯏꯔꯛꯄꯗꯨꯗ ꯃꯥꯅꯅꯦ, ꯉꯁꯥꯏꯒꯤ ꯃꯥꯏꯕꯁꯤꯅ ꯈꯜꯂꯦ, "ꯑꯩꯈꯣꯏꯅ ꯍꯨ ꯄꯤꯊꯛꯏꯗꯣ ꯃꯥ ꯁꯤꯅꯕꯅꯦꯅ ꯄꯤꯊꯛꯏꯗꯣ ꯃꯥ ꯀꯔꯤꯝ ꯈꯪꯗ꯭ꯔ ꯃꯥꯜꯂꯦꯅꯦꯅ" ꯈꯜꯂꯦꯕ ꯃꯥꯏꯕꯁꯤꯅ꯫ ꯑꯗꯒꯤꯗꯤ, "ꯏꯕꯦꯟꯒꯤ ꯃꯤꯠꯁꯦ ꯅꯪꯕꯨ ꯂꯥꯌꯦꯡꯕ ꯉꯝꯒꯗ꯭ꯔꯅꯦ ꯏꯕꯨꯡꯉꯣ?" ꯅ ꯍꯥꯏꯕꯁꯦ, "ꯑꯦ, ꯉꯝꯅꯤ ꯏꯕꯦꯟ꯫ ꯑꯗꯨꯕꯨꯅꯦ ꯏꯕꯦꯟ, ꯄꯩꯁꯥꯗꯤ ꯌꯥꯝ ꯆꯪꯒꯅꯤꯌꯦ" ꯅ ꯍꯥꯏ꯫ "ꯑꯦ, ꯄꯩꯁꯥꯒꯤꯗꯤ ꯅꯪ ꯀꯔꯤꯝꯇ ꯈꯜꯂꯨꯅꯨ ꯏꯕꯦꯟꯅ, ꯅꯪꯒꯤ ꯋꯥꯠꯇꯅꯕ ꯄꯩꯁꯥꯗꯣ ꯄꯤꯒꯦ, ꯃꯤꯠꯁꯤꯗ ꯐꯍꯜꯂꯨꯅ" ꯍꯅꯨꯕꯤꯁꯤꯅ ꯍꯥꯏꯔꯦ꯫ ꯑꯗꯒꯤꯗꯤ, "ꯐꯔꯦ ꯏꯕꯦꯟ, ꯑꯩ ꯍꯣꯔꯦꯟꯗꯒꯤ ꯍꯦꯛꯇ ꯁꯦꯝꯕ ꯍꯧꯔꯒꯦꯅ" ꯍꯥꯏꯔꯒ ꯃꯥꯏꯕꯁꯦ ꯍꯜꯂꯛꯑꯦ꯫ ꯑꯗꯒꯤ ꯍꯤꯗꯥꯛꯁꯦ ꯁꯦꯝꯕꯤꯔꯦ꯫ ꯁꯦꯝꯃꯒ ꯃꯥꯒꯤ ꯆꯥꯅ ꯊꯛꯅꯕꯁꯨ ꯉꯁꯥꯏꯒꯤ ꯃꯣꯏꯗ ꯃꯥꯅ ꯃꯇꯦꯡ ꯄꯥꯡꯉꯝꯕꯅꯤꯅ ꯃꯥꯏꯕꯁꯤꯅ ꯃꯥꯒꯤ ꯁꯔꯨꯛꯁꯨ ꯅꯣꯡꯃꯒꯤ ꯑꯗꯨꯝ ꯊꯤꯟꯕꯤꯔꯛꯄ꯫ ꯑꯗ ꯊꯤꯜꯂꯛꯄꯁꯦ ꯃꯥꯅ ꯆꯥꯛ ꯍꯦꯛ ꯊꯤꯜꯂꯛꯄ ꯈꯨꯗꯤꯡꯒꯤꯅꯦ, ꯉꯁꯥꯏꯒꯤ ꯁꯅꯥ ꯂꯨꯄꯥꯁꯦ ꯎꯄꯨ ꯃꯅꯨꯡꯗ ꯍꯥꯞꯆꯟꯕꯁꯦ ꯃꯥꯅ ꯑꯗꯨꯝ ꯎꯕ꯫ ꯉꯁꯥꯏ ꯃꯥꯏ ꯅꯨꯄꯤꯁꯤꯗꯤ ꯀꯤꯗꯅ ꯆꯠꯂꯨ ꯌꯥꯗ꯭ꯔꯦꯕ, ꯆꯥꯛ ꯏꯁꯤꯡ ꯊꯤꯟꯕꯁꯦ꯫ ꯑꯗꯩ ꯃꯥꯏ ꯅꯨꯄꯥꯁꯤꯅ ꯑꯗꯨꯝ ꯊꯤꯟꯕꯤꯕ꯫ ꯉꯁꯥꯏ ꯁꯅꯥ ꯂꯨꯄꯥ ꯍꯥꯞꯆꯟꯕꯁꯤꯗꯤ ꯎꯔꯒ ꯆꯐꯨꯁꯤꯗꯤ ꯁꯨ ꯎꯗꯕ꯫ ꯎꯔꯒꯁꯨ ꯆꯐꯨꯗꯒꯤꯕꯨ ꯀꯔꯤ ꯊꯣꯛꯂꯛꯀꯗꯣꯏꯅꯣꯅ ꯈꯟꯖꯜꯂꯨꯕꯅꯅꯤ ꯈꯪꯗꯦ, ꯑꯃꯅꯤ ꯈꯪꯗꯦ, ꯆꯐꯨꯗꯨꯒꯤ ꯋꯥꯈꯜꯗꯤ ꯁꯨꯇꯧ ꯇꯧꯗꯕ꯫ ꯑꯗ ꯃꯥꯏꯕꯁꯤꯅ ꯈꯜꯂꯦꯕ, "ꯀꯔꯤꯅꯣ ꯑꯁꯨꯛ ꯌꯥꯝꯕ ꯁꯅꯥꯁꯤꯕꯨ ꯅꯨꯡꯇꯤꯒꯤ ꯃꯥꯅ ꯎꯄꯨ ꯃꯅꯨꯡꯗ ꯑꯩꯅ ꯑꯔꯥꯛꯄ ꯈꯨꯗꯤꯡꯒꯤ ꯍꯥꯞꯆꯜꯂꯤꯁꯤꯕꯣꯅ" ꯃꯥꯏꯕꯁꯤꯅ ꯈꯜꯂꯦꯕ꯫ "ꯐꯔꯦ, ꯃꯥꯒꯤ ꯁꯅꯥ ꯂꯨꯄꯥꯁꯦ ꯅꯨꯡꯇꯤꯒꯤ ꯍꯨꯔꯥꯜꯂꯒꯦ, ꯑꯗꯨꯒ ꯃꯃꯤꯠꯁꯤꯁꯨꯅꯦ ꯊꯨꯅ ꯐꯍꯜꯂꯔꯣꯏ, ꯅꯣꯡꯃꯒꯤ ꯈꯖꯤꯛ ꯈꯖꯤꯛ ꯐꯍꯜꯂꯒ ꯃꯇꯝꯁꯦ ꯈꯔ ꯀꯨꯏꯅ ꯆꯪꯉꯗꯤ ꯃꯉꯣꯟꯗꯒꯤ ꯁꯅꯥ ꯀꯩꯀꯩꯗꯨꯁꯨ ꯀꯨꯏꯅ ꯍꯨꯔꯥꯜꯂꯗꯤ ꯃꯉꯣꯟꯗ ꯁꯅꯥ ꯂꯨꯄꯥꯗꯣ ꯃꯌꯥꯝ ꯌꯥꯝꯃꯅꯤꯗꯅ" ꯑꯗꯨ ꯈꯟꯗꯅ ꯃꯥꯅ ꯍꯤꯗꯥꯛꯀꯤ ꯃꯌꯥꯛꯁꯦ ꯈꯔ ꯍꯟꯊꯍꯜꯂꯒꯅꯦ ꯁꯦꯝꯃꯦꯕ꯫ ꯑꯗꯒꯤꯗꯤ ꯃꯥꯅ ꯑꯗꯨꯃꯥꯏꯅ ꯁꯨꯝ ꯇꯧ ꯇꯧꯗꯅ ꯅꯨꯡꯇꯤꯒꯤ ꯁꯅꯥꯁꯦ ꯃꯥꯅ ꯍꯅꯨꯕꯤꯁꯤꯅ ꯍꯥꯞꯆꯟꯕꯒ ꯃꯥꯅ ꯍꯨꯕꯒ ꯍꯥꯞꯆꯟꯕꯒ ꯍꯨꯕꯒ ꯑꯗꯨꯃꯥꯏꯅ ꯇꯧꯗꯅ ꯃꯥꯁꯨ ꯁꯅꯥ ꯃꯌꯥꯝ ꯐꯪꯖꯔꯦ꯫ ꯑꯗꯒꯤꯗꯤ ꯉꯁꯥꯏꯒꯤ ꯃꯥꯏꯕꯁꯤꯅ ꯁꯦꯝꯃꯤꯕ ꯍꯤꯗꯥꯛꯁꯦ ꯃꯥꯏ ꯃꯃꯤꯠꯁꯦ ꯅꯨꯃꯤꯠ 15ꯅꯤ ꯁꯨꯕ ꯅꯨꯃꯤꯠꯇꯗꯤ ꯄꯨꯡꯐ ꯐꯗꯣꯏꯅꯦꯕ꯫ ꯑꯗꯒꯤ ꯅꯣꯡꯃꯒꯤ ꯈꯔ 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 ꯁꯨꯝ ꯐꯔꯛꯑꯦꯕ꯫ ꯅꯣꯡꯃ ꯅꯣꯡꯃꯒꯤ ꯁꯨꯝ ꯈꯔ ꯈꯔ ꯐꯔꯛꯄꯗꯨꯅꯅꯦ, ꯅꯨꯃꯤꯠ 15ꯅꯤ ꯁꯨꯕꯁꯤꯗꯩꯁꯤꯗꯅꯦ, ꯉꯁꯥꯏꯒꯤ ꯃꯥꯏꯕꯁꯤꯅ ꯍꯪꯉꯦ, "ꯏꯕꯦꯟ, ꯏꯕꯦꯟꯒꯤ ꯃꯤꯠꯇꯣ ꯀꯃꯥꯏꯅ ꯇꯧꯔꯒꯦ? ꯉꯁꯤꯗꯤ ꯐꯐꯝ ꯊꯣꯛꯏꯅ" ꯍꯪꯉꯦꯅꯦ ꯃꯥꯏꯕꯁꯤꯅ꯫ ꯑꯗꯒꯤꯗꯤ ꯍꯅꯨꯕꯤꯁꯤꯅ ꯇꯧꯁꯟꯅꯔꯦꯕ, "ꯏꯕꯦꯟꯒꯤ ꯃꯤꯠꯁꯦ ꯎꯗ꯭ꯔꯤꯗ, ꯍꯥꯟꯅꯒꯤ ꯑꯗꯨꯃꯥꯏꯅ ꯑꯗꯨꯝ ꯇꯧꯔꯤꯗꯅ" ꯈꯨꯝꯃꯦ꯫ ꯑꯗꯒꯤꯗꯤ ꯃꯥꯅ ꯎꯗ꯭ꯔꯤꯅ ꯍꯥꯏꯔꯛꯄꯗꯨꯗ ꯃꯥꯁꯦ ꯉꯛꯑꯦꯕ꯫ "ꯑꯁ, ꯀꯩꯅꯣꯅꯦ ꯑꯩꯅ ꯁꯦꯝꯃꯤꯕ ꯍꯤꯗꯥꯛꯁꯦ ꯐꯐꯝꯗꯤ ꯊꯣꯛꯄꯅꯤ, ꯃꯤ ꯑꯩꯅ ꯁꯨꯃꯥꯏꯅ ꯁꯦꯝꯕꯗ ꯃꯤ ꯂꯣꯏ ꯐꯅꯈꯤꯕꯅꯤ, ꯑꯗꯨꯒ ꯃꯥꯅ ꯎꯗꯦꯅ ꯍꯥꯏꯔꯤꯁꯤꯕꯣꯅ" ꯃꯥꯁꯦ ꯉꯛꯑꯦꯕ꯫ ꯑꯗꯒꯤꯗꯤ ꯃꯥꯁꯦ ꯃꯥꯏꯕ ꯑꯐꯥꯎꯕ, ꯍꯤꯗꯥꯛ ꯁꯦꯝꯕ ꯍꯩ, ꯑꯗꯒꯤ ꯑꯅꯥꯕ ꯐꯍꯟꯕ ꯍꯩꯌꯦꯅ ꯃꯤ ꯃꯥꯁꯦ ꯐꯥꯎꯔꯤꯅꯦꯕ, ꯐꯥꯎꯗ꯭ꯔꯦꯠ ꯐꯥꯎꯔꯤꯅꯦꯕ꯫ ꯃꯣꯏꯒꯤ ꯂꯝꯗꯨꯗ ꯅꯠꯇꯅ ꯑꯇꯣꯞꯄ ꯂꯝꯗꯁꯨ ꯐꯥꯎꯔꯤꯅꯦꯕ꯫ ꯑꯗꯒꯤ ꯃꯥꯅ ꯂꯥꯏꯌꯦꯡꯕꯗ ꯃꯃꯤꯠ ꯎꯗꯦ ꯍꯥꯏꯁꯤꯕꯨ ꯀꯩꯅꯣꯅꯦꯅ ꯃꯌꯥꯝꯁꯦ ꯂꯣꯏꯅ ꯍꯪꯕ ꯂꯥꯛꯅꯔꯦ꯫ ꯃꯌꯥꯝꯁꯤꯅ "ꯎꯕ꯭ꯔꯥ ꯏꯟꯗꯣꯟ, ꯏꯅꯦ?" ꯀꯥꯏꯅ ꯍꯪꯕꯗ ꯃꯥꯅ "ꯎꯗꯦ, ꯎꯗꯦꯅ" ꯑꯗꯨꯝ ꯈꯨꯝꯃꯦꯕ꯫ ꯑꯗꯒꯤꯗꯤ ꯃꯥꯏꯕꯁꯦ ꯑꯩꯈꯣꯏꯒꯤ ꯃꯃꯤꯡ ꯆꯠꯂꯝꯕꯗꯣ ꯆꯠꯂꯛꯈꯤꯗ꯭ꯔꯦꯕ꯫ ꯑꯗꯒꯤꯗꯤ ꯉꯁꯥꯏ ꯃꯥꯏꯕꯁꯤꯁꯨ ꯃꯊ꯭ꯋꯥꯏ ꯅꯨꯡꯉꯥꯏꯇ꯭ꯔꯦꯕ꯫ ꯉꯁꯥꯏ ꯃꯥꯏꯕꯁꯤꯅ ꯃꯁꯤꯃꯛꯇꯕꯨꯅ ꯑꯃꯨꯛꯇꯒ ꯌꯦꯡꯉꯨꯒꯦꯅ ꯃꯌꯨꯝꯁꯤꯗ ꯂꯥꯛꯄꯗ ꯉꯁꯥꯏꯒꯤ ꯍꯥꯟꯅ ꯃꯥꯔ ꯃꯥꯔ ꯆꯠꯂꯝꯕꯗꯣ ꯃꯥꯁꯦ ꯃꯃꯤꯠ ꯎꯔꯕꯅꯤꯅ ꯃꯥꯒꯤ ꯈꯨꯆꯠꯇꯣ ꯃꯥꯟꯅꯗ꯭ꯔꯦꯗꯅ, ꯈꯝ ꯈꯝꯒ ꯆꯠꯂꯒ ꯊꯕꯛ ꯏꯪꯈꯥꯡ ꯇꯧꯕꯗꯣ ꯃꯥꯏꯕꯁꯤꯅ ꯎꯔꯦꯕ꯫ "ꯑꯁ, ꯃꯥꯅ ꯃꯃꯤꯠ ꯎꯗꯦꯅ ꯍꯥꯏꯖꯟꯅꯗꯅ ꯑꯩꯉꯣꯟꯗ ꯃꯃꯤꯠ ꯎꯔꯤꯁꯤꯕꯨꯅ" ꯃꯥꯁꯦ ꯁꯥꯎꯅꯤꯡꯉꯦ ꯃꯥꯏꯕꯁꯤꯅ꯫ "ꯃꯁꯤꯃꯛꯇꯕꯨ ꯑꯩ ꯅꯤꯡꯊꯧꯗ ꯋꯥꯀꯠꯂꯨꯒꯦꯅ" ꯃꯥꯅ ꯅꯤꯡꯊꯧꯒꯤ ꯀꯣꯅꯨꯡꯁꯤꯗ ꯆꯠꯂꯒ, "ꯏꯅꯤꯡꯊꯧ, ꯏꯅꯤꯡꯊꯧꯗ ꯀꯔꯤꯒꯨꯝꯕ ꯑꯝꯇ ꯍꯪꯒꯠꯆꯒꯦꯅ ꯅꯅꯥꯏ ꯑꯩ ꯂꯥꯛꯆꯔꯤꯕꯅꯤꯅ" ꯍꯥꯏꯔꯦ꯫ "ꯑꯦ, ꯀꯔꯤꯅꯣ ꯏꯕꯨꯡꯉꯣ?" "ꯑꯩꯅ ꯁꯨꯃꯥꯏꯅ ꯇꯧꯗꯅ ꯑꯍꯜ ꯑꯃ ꯃꯃꯤꯠ ꯎꯗꯗꯅ ꯑꯩꯅ ꯁꯨꯃꯥꯏꯅ ꯂꯥꯏꯌꯦꯡꯖꯩ꯫ ꯑꯗꯣ ꯅꯨꯃꯤꯠ 15ꯅꯤ ꯁꯨꯕꯁꯤꯗ ꯑꯩꯅ ꯃꯤꯠ ꯂꯥꯏꯌꯦꯡꯕ ꯃꯇꯝꯗ ꯂꯣꯏꯅ ꯐꯅꯩ꯫ ꯑꯗ ꯃꯥꯁꯨ ꯐꯔꯕ꯭ꯔꯥ ꯎꯔꯕ꯭ꯔꯥꯅ ꯍꯪꯕꯗ ꯎꯗꯦ, ꯎꯗꯦꯗ ꯍꯥꯏ꯫ ꯑꯗꯨꯒ ꯑꯩꯅ ꯂꯣꯟꯅ ꯌꯦꯡꯕ ꯃꯇꯝꯗꯗꯤ ꯃꯥ ꯊꯕꯛ ꯏꯪꯈꯥꯡ ꯇꯧꯗꯅ ꯑꯗꯒꯤ ꯁꯨ ꯅꯣꯝꯃꯤ, ꯃꯃꯤꯠ ꯎꯔꯦ꯫ ꯑꯗꯨ ꯃꯥꯅ ꯑꯩꯉꯣꯟꯗꯗꯤ ꯃꯌꯥꯝꯗꯗꯤ ꯎꯗꯦ, ꯎꯗꯦꯅ ꯂꯣꯏ ꯈꯨꯝꯃꯦ꯫ ꯃꯥꯅ ꯑꯩꯒꯤ ꯃꯤꯡꯆꯠ ꯊꯤꯅꯕ ꯊꯕꯛ ꯇꯧꯏ꯫ ꯑꯗꯨꯅ ꯃꯥꯕꯨ ꯑꯃꯨꯛꯇ ꯀꯧꯈꯠꯄꯤꯌꯨ, ꯀꯧꯈꯠꯂꯒ ꯆꯩꯔꯥꯛ ꯑꯃꯨꯛꯇ ꯄꯤꯕꯤꯌꯨꯅ" ꯅꯤꯡꯊꯧꯁꯤꯗ ꯃꯥꯅ ꯋꯥꯀꯠꯂꯦ꯫ ꯑꯗꯒꯤꯗꯤ, "ꯍꯦ, ꯅꯣꯏ ꯀꯅꯥ ꯀꯅꯥ ꯂꯩ? ꯍꯅꯨꯕꯤꯗꯣ ꯀꯧꯔꯨꯆꯣ" ꯑꯅ ꯍꯥꯏꯔꯒ ꯍꯅꯨꯕꯤꯁꯦ ꯀꯧꯔꯨꯔꯦ꯫ ꯑꯗꯒꯤꯗꯤ, "ꯅꯪꯒꯤ ꯃꯤꯠ ꯁꯨꯃꯥꯏꯅ ꯂꯥꯏꯌꯦꯡꯉꯒ ꯎꯗꯦ ꯍꯥꯏꯁꯦ ꯆꯨꯝꯕ꯭ꯔꯥ?"ꯅ ꯍꯥꯏ꯫ "ꯆꯨꯝꯃꯤ" ꯑꯅ ꯍꯅꯨꯕꯤꯁꯤꯅ ꯈꯨꯝꯃꯦ꯫ "ꯑꯗꯣ ꯅꯪ ꯑꯩ ꯐꯝꯃꯤꯁꯤꯗꯤ ꯎꯕ꯭ꯔꯥ? ꯑꯩꯈꯣꯏ ꯂꯩꯁꯤ ꯎꯕ꯭ꯔꯥ?" "ꯎꯏ" ꯑꯅ ꯍꯥꯏꯔꯦ꯫ "ꯑꯗꯨꯒ ꯅꯪꯅ ꯀꯔꯤꯒꯤꯅꯣ ꯑꯩꯈꯣꯏ ꯐꯝꯃꯤꯕ ꯈꯣꯠꯂꯤꯕ ꯃꯌꯥꯝꯁꯤ ꯎꯔꯒ ꯅꯪꯅ ꯎꯗꯦꯅ ꯈꯨꯝꯃꯤꯗꯤ? ꯏꯅꯤꯡꯊꯧ, ꯑꯇꯩ ꯑꯇꯩꯗꯤ ꯂꯣꯏꯅ ꯎꯖꯔꯦ, ꯑꯗꯨꯕꯨ ꯑꯩꯒꯤ ꯁꯅꯥ ꯂꯨꯄꯥ ꯎꯄꯨ ꯃꯅꯨꯡꯗ ꯊꯝꯕꯗꯣ ꯑꯗꯨꯝꯇꯪꯗꯤ ꯎꯕ ꯐꯪꯗꯦ, ꯑꯗꯨꯅꯅꯦ ꯑꯩꯅ ꯎꯗꯦꯅ ꯈꯨꯝꯖꯔꯤꯁꯦꯅ ꯍꯥꯏꯔꯦ꯫ ꯑꯗꯒꯤꯗꯤ ꯍꯩꯁ, ꯅꯤꯡꯊꯧꯁꯤꯅ ꯈꯜꯂꯦ, ꯃꯥꯒꯤ ꯁꯅꯥ ꯂꯨꯄꯥꯁꯦ ꯍꯅꯨꯕꯤꯁꯤꯅ ꯃꯃꯤꯠ ꯎꯗ꯭ꯔꯤꯉꯩ ꯃꯇꯝꯗ ꯃꯥꯏꯕꯁꯤꯅ ꯍꯨꯔꯝꯕ ꯇꯥꯔꯦꯅ ꯉꯁꯥꯏꯒꯤ ꯅꯤꯡꯊꯧꯁꯤꯅ ꯈꯜꯂꯦꯅꯦ꯫ ꯃꯥꯏꯕꯁꯤ ꯑꯃꯨꯛ ꯀꯧꯈꯠꯂꯦ꯫ ꯃꯥꯏꯕꯁꯤ ꯀꯧꯈꯠꯂꯒ, "ꯅꯪ ꯍꯅꯨꯕꯤꯁꯤꯒꯤ ꯁꯅꯥ ꯂꯨꯄꯥ ꯎꯗꯦ, ꯂꯩꯇꯦ ꯍꯥꯏꯁꯦ ꯅꯪ ꯈꯪꯕ꯭ꯔꯥ? ꯅꯪ ꯂꯧꯊꯣꯛꯄ꯭ꯔꯥ?" ꯑꯅ ꯉꯁꯥꯏꯒꯤ ꯃꯥꯏꯕꯁꯤꯗ ꯍꯪꯉꯦ꯫ "ꯅꯅꯥꯏ, ꯑꯩ ꯎꯖꯗꯦ, ꯈꯪꯗꯦ, ꯁꯅꯥ ꯂꯨꯄꯥ ꯎꯗꯦ, ꯂꯩꯇꯦ, ꯑꯩ ꯈꯪꯗꯦ꯫ ꯅꯪ ꯂꯧꯊꯣꯛꯏ ꯂꯧꯊꯣꯛꯇꯦ ꯁꯦꯡꯅ ꯄꯥꯎꯈꯨꯝ ꯄꯤꯌꯨ꯫" ꯃꯥꯒꯤ ꯅꯤꯡꯊꯧꯒꯤ ꯃꯅꯥꯏ ꯃꯁꯦꯟ ꯃꯌꯥꯝꯗꯨꯅ ꯐꯨꯕꯒ ꯆꯩꯕꯒ ꯇꯧꯕꯁꯤꯗ ꯃꯥꯁꯦ ꯈꯥꯡꯉꯝꯗꯗꯅ ꯍꯥꯏꯗꯣꯛꯑꯦ, "ꯂꯧꯊꯣꯛꯏ, ꯍꯨꯏ ꯈꯣꯠꯂꯦꯅ" ꯍꯥꯏꯔꯦ꯫ ꯃꯥꯅ ꯍꯧꯈꯤꯕ ꯋꯥꯔꯤꯁꯤꯡꯗꯣ ꯃꯥꯏꯕꯁꯤꯅ ꯂꯣꯏ ꯇꯝꯃꯦ꯫ ꯑꯗꯒꯤꯗꯤ ꯃꯇꯩ ꯃꯅꯥꯎꯗꯣ ꯐꯥꯖꯤꯜꯂꯒ ꯀꯩꯁꯨꯝꯁꯪꯗ ꯊꯝꯃꯦ꯫ ꯑꯗꯒꯤꯗꯤ ꯃꯣꯏꯅ ꯍꯨꯔꯨꯕ ꯁꯅꯥ ꯂꯨꯄꯥ ꯂꯣꯏꯅꯃꯛ ꯉꯁꯥꯏꯒꯤ ꯃꯥꯏꯕꯁꯤꯗꯒꯤ ꯂꯧꯊꯣꯔꯛꯑꯒ ꯍꯅꯨꯕꯤꯁꯤꯗ ꯍꯟꯗꯣꯛꯄꯤꯔꯦ ꯅꯤꯡꯊꯧꯁꯤꯅ꯫ ꯑꯗꯒꯤ ꯃꯥꯏꯕꯒ ꯃꯇꯩ ꯃꯅꯥꯎꯁꯤꯅ ꯀꯩꯁꯨꯝꯁꯪꯗ ꯐꯥꯖꯤꯜꯂꯒ ꯊꯝꯃꯦ꯫ ꯑꯗꯒꯤꯗꯤ ꯍꯅꯨꯕꯤꯁꯦ ꯂꯩꯀꯥꯏꯗꯨꯗ, ꯂꯝꯗꯨꯗ ꯂꯩꯔꯤꯕ ꯑꯋꯥ ꯑꯅꯥ ꯇꯥꯔꯕ, ꯇꯣꯜꯂ ꯇꯥꯔꯕ, ꯀꯅꯥ ꯂꯩꯖꯗ꯭ꯔꯕ ꯃꯤꯁꯤꯡꯁꯤꯒꯤ ꯃꯇꯦꯡ ꯄꯥꯡꯗꯅ ꯃꯥꯅ ꯑꯗꯨꯃꯥꯏꯅ ꯇꯧꯗꯅ ꯅꯨꯡꯉꯥꯏ ꯌꯥꯏꯐꯅ ꯄꯥꯟꯈ꯭ꯔꯦ꯫